ꯃꯌꯥꯝ ꯑꯩ ꯉꯁꯤꯒꯤ ꯚꯤꯗꯤꯑꯣ ꯑꯁꯤ ꯑꯩꯒꯤ ꯏꯆꯥꯅꯨꯄꯤꯅ ꯄꯤꯛꯏꯉꯩꯗꯒꯤ ꯍꯥꯏꯕꯗꯤꯀꯣ ꯄꯣꯛꯄꯗꯒꯤ ꯅꯨꯃꯤꯠꯇꯒꯤ ꯍꯧꯔꯒ ꯉꯁꯤ ꯆꯍꯤ 3 ꯐꯥꯔꯦ ꯑꯗꯨ ꯐꯥꯎꯕꯒꯤ ꯚꯤꯗꯤꯑꯣ ꯐꯣꯇꯣ ꯈꯔ ꯂꯩꯍꯧꯕꯁꯤꯡꯗꯣ ꯑꯩꯒꯤ ꯃꯣꯕꯥꯏꯜꯗ ꯗꯣ ꯑꯩꯅ ꯁꯨꯝ ꯃꯦꯃꯣꯔꯤ ꯑꯣꯏꯅꯕ ꯑꯩꯅ ꯃꯌꯥꯝꯗ ꯁꯤꯌꯔ ꯇꯧꯖꯅꯤꯡꯅ ꯎꯠꯆꯔꯛꯄꯅꯤ ꯁꯨꯝ ꯃꯌꯥꯝꯅ ꯅꯨꯡꯁꯤꯕꯤꯗꯨꯅ ꯂꯥꯏꯛ ꯁꯤꯌꯔ ꯁꯕꯁꯀ꯭राꯏब ꯀꯣꯃꯦꯟ ꯇꯧꯕꯤꯔꯛꯎ ꯑꯗꯣ ꯑꯩꯒꯤ ꯏꯆꯥꯅꯨꯄꯤꯁꯦ ꯄꯤꯛꯏꯉꯩꯗ ꯅꯨꯡꯁꯤꯕ꯭ꯔꯥ ꯅꯨꯡꯁꯤꯗ꯭ꯔꯥ ꯑꯗꯨꯁꯨ ꯀꯣꯃꯦꯟꯗ ꯍꯥꯏꯕꯤꯔꯛꯎ ꯃꯌꯥꯝ ꯂꯣꯏꯕ ꯐꯥꯎꯕ ꯚꯤꯗꯤꯑꯣ ꯑꯁꯤ ꯌꯦꯡꯃꯤꯟꯅꯁꯤꯀꯣ ꯃꯌꯥꯝ ꯑꯁꯤꯅ ꯄꯣꯛꯄ ꯅꯨꯃꯤꯠꯀꯤ ꯐꯣꯇꯣꯅꯤ ꯑꯗꯨꯒ ꯑꯁꯤꯅ ꯃꯥꯒꯤ ꯆꯍꯤ 1 ꯐꯥꯕꯒꯤ ꯕꯥꯔꯗꯦ ꯇꯧꯈꯤꯕ ꯑꯗꯨꯝ ꯌꯥꯝ ꯈꯤꯇꯪ ꯆꯥꯎꯅ ꯇꯧꯋꯦꯀꯣ ꯕꯥꯔꯗꯦꯁꯦ ꯃꯌꯥꯝ ꯑꯁꯤꯅ ꯏꯆꯥꯅꯨꯄꯤꯒꯤ ꯑꯍꯥꯟꯕ ꯆꯍꯤ 1 ꯐꯥꯕꯒꯤ ꯕꯥꯔꯗꯦ ꯇꯧꯈꯤꯕꯅꯤ ꯃꯌꯥꯝ ꯄꯨꯝꯅꯃꯛꯅ ꯅꯨꯡꯉꯥꯏꯕ ꯍꯔꯥꯎꯕ ꯑꯣꯏꯅ ꯖꯒꯣꯏ ꯁꯥꯗꯨꯅ ꯗꯥꯟꯁ ꯇꯧꯗꯨꯅ ꯊꯥꯕꯜ ꯆꯣꯡꯗꯨꯅ ꯑꯗꯨꯝ ꯀꯣ ꯑꯉꯥꯡꯁꯦ ꯅꯨꯡꯉꯥꯏꯅꯕ ꯍꯔꯥꯎꯅꯕ ꯍꯥꯏꯅ ꯁꯨꯝ ꯇꯧꯖꯕꯅꯤ ꯃꯌꯥꯝꯗ ꯚꯤꯗꯤꯑꯣ ꯑꯁꯤ ꯑꯩꯒꯤ ꯃꯣꯕꯥꯏꯜꯗꯨꯒ ꯌꯥꯎꯔꯝꯕꯗꯨꯒ ꯑꯩꯅ ꯃꯦꯃꯣꯔꯤ ꯑꯣꯏꯅꯕ ꯍꯥꯏꯅ ꯑꯗꯨꯝ ꯌꯨꯇ꯭ꯌꯨꯕꯇ ꯊꯥꯒꯠꯆꯕꯅꯤ ꯃꯌꯥꯝ Nano se, papá. Papá, papá se. ꯃꯌꯥꯝ ꯑꯁꯤꯅꯀꯣ ꯏꯆꯥꯅꯨꯄꯤꯒꯤ ꯆꯍꯤ 2 ꯐꯥꯈꯤꯕꯒꯤ ꯕꯥꯔꯗꯦ ꯇꯧꯈꯤꯕꯩꯅꯤ ꯚꯤꯗꯤꯑꯣꯁꯨ ꯐꯣꯇꯣꯁꯨ ꯈꯔ ꯂꯩꯕꯗꯨꯒ ꯑꯁꯤꯁꯨ ꯁꯨꯝ ꯊꯥꯖꯔꯛꯄꯅꯤ Oh. ꯃꯌꯥꯝ ꯑꯁꯤꯅ ꯏꯆꯥꯅꯨꯄꯤꯒꯤ ꯆꯍꯤ 3 ꯐꯥꯕꯒꯤ ꯕꯥꯔꯗꯦ ꯇꯧꯈꯤꯕꯒꯤ ꯚꯤꯗꯤꯑꯣꯅꯤ ꯁꯤꯅ ꯑꯔꯣꯏꯕ ꯚꯤꯗꯤꯑꯣ ꯑꯣꯏꯗꯣꯏꯅꯤꯀꯣ ꯃꯌꯥꯝ ꯇꯣ ꯃꯌꯥꯝꯅ ꯅꯨꯡꯁꯤꯕꯤꯔꯗꯤ ꯑꯩꯒꯤ ꯚꯤꯗꯤꯑꯣ ꯑꯁꯤꯕꯨ ꯂꯥꯏꯛ ꯁꯤꯌꯔ ꯁꯕꯁꯀ꯭राꯏब ꯇꯧꯕꯤꯔꯝꯃꯨ ꯑꯗꯨꯒ ꯑꯩꯒꯤ ꯆꯦꯅꯦꯜꯁꯦ ꯑꯍꯥꯟꯕ ꯊꯦꯡꯅꯕꯤꯕ ꯑꯣꯏꯔꯒꯗꯤ ꯁꯕꯁꯀ꯭राꯏब ꯇꯧꯕꯤꯔꯝꯃꯨ ꯃꯌꯥꯝ Cake chao đâu, cake chao. Sana bu thoda pun kada. Bobo de pai mukhuta pai ro. Bobo de amta hoy. Papa bija papa. Papa bija. Mama aji mama da. Bhai ki di. Bhai ki di. Nam pija raha hai. Mana pija ro. Happy birthday sir. Thank you yaar. Nanu happy birthday. Thank you. Nanu ne oli sana na bagi.
ꯃꯌꯥꯝ ꯉꯁꯤꯒꯤ ꯑꯣꯏꯅ ꯃꯇꯥꯡ ꯑꯁꯤꯗ ꯂꯣꯏꯁꯤꯟꯖꯔꯒꯦ ꯑꯗꯣ ꯃꯊꯪꯒꯤ ꯕ꯭ꯂꯣꯛꯇ ꯑꯃꯨꯛ ꯎꯅꯔꯁꯤꯀꯣ ꯃꯌꯥꯝ ꯕꯥꯏ ꯕꯥꯏ